24ꯒꯤ 18ꯂꯛꯁꯨꯕ ꯂꯣꯛ ꯁꯚꯥꯒꯤ ꯔꯤꯄꯣꯔꯠ ꯉꯁꯤꯃꯛ ꯐꯪꯈꯤꯕ ꯔꯤꯄꯣꯔꯠꯀꯤ ꯃꯇꯨꯡ ꯏꯟꯅ ꯀꯔꯤ ꯍꯥꯏꯔꯤꯕꯗꯨ ꯃꯌꯥꯝ ꯑꯃꯨꯛ ꯃꯤꯠꯌꯦꯡ ꯇꯥꯃꯤꯟꯅꯔꯁꯤ꯫ ꯑꯄꯨꯟꯕ ꯁꯤꯠ 543ꯒꯤ ꯃꯅꯨꯡꯗ ꯏꯍꯥꯟ ꯍꯥꯟꯕꯗ ꯂꯧꯈꯠꯆꯒꯦ ꯃꯍꯥꯔꯥꯁꯇ꯭ꯔ꯫ ꯃꯍꯥꯔꯥꯁꯇ꯭ꯔꯒꯤ ꯑꯄꯨꯟꯕ ꯁꯤꯠ 48ꯅꯤ꯫ BJP 16, INC 32, ꯑꯗꯔꯁ 0꯫ ꯃꯊꯪꯗ ꯑꯃꯨꯛ ꯂꯥꯛꯂꯤꯕꯁꯤꯅ ꯕꯤꯍꯥꯔꯒꯤ ꯁ꯭ꯇꯦꯠꯅꯤ꯫ ꯕꯤꯍꯥꯔ ꯁ꯭ꯇꯦꯠꯇ ꯑꯄꯨꯟꯕ ꯁꯤꯠ 40ꯅꯤ꯫ 40ꯁꯤꯒꯤ ꯃꯅꯨꯡꯗ BJPꯅ 15 ꯑꯃꯁꯨꯡ INCꯅ 25, ꯑꯗꯔꯁ 0 ꯐꯪꯂꯕ ꯌꯥꯏ ꯍꯥꯏꯅ ꯑꯦꯛꯖꯤꯠ ꯄꯣꯜ ꯑꯁꯤꯅ ꯃꯣꯠ ꯄꯤꯔꯤ꯫ ꯃꯊꯪꯗ ꯂꯥꯛꯂꯤꯕ ꯑꯦꯛꯖꯤꯠ ꯄꯣꯜꯒꯤ ꯔꯤꯄꯣꯔꯠ ꯑꯁꯤ ꯋꯦꯁ ꯕꯦꯡꯒꯣꯜꯒꯤꯅꯤ꯫ ꯋꯦꯁ ꯕꯦꯡꯒꯣꯜꯒꯤ ꯑꯄꯨꯟꯕ ꯁꯤꯠ ꯃꯁꯤꯡ 42ꯅꯤ꯫ ꯁꯤꯠ 42 ꯑꯁꯤꯒꯤ ꯃꯅꯨꯡꯗ BJPꯅ 10, ꯀꯣꯡꯒ꯭ꯔꯦꯁ ꯑꯥꯏꯅ 5, ꯃꯃꯇꯥ ꯕꯦꯅꯔꯖꯤꯒꯤ ꯇ꯭ꯔꯤꯅꯥꯃꯨꯜ ꯀꯣꯡꯒ꯭ꯔꯦꯁꯅ ꯃꯐꯝ ꯑꯁꯤꯗ ꯁꯤꯠ 27 ꯐꯪꯒꯅꯤ ꯍꯥꯏꯕꯒꯤ ꯊꯥꯖꯕ ꯄꯤꯔꯤ꯫ ꯍꯧꯖꯤꯛ ꯍꯧꯖꯤꯛ ꯐꯥꯎꯕꯗ ꯁꯤꯠ 130ꯒꯤ ꯃꯅꯨꯡꯗ BJPꯅ 41, ꯀꯣꯡꯒ꯭ꯔꯦꯁ ꯑꯥꯏꯅ 62 ꯑꯃꯁꯨꯡ ꯑꯗꯔꯁ ꯇ꯭ꯔꯤꯅꯥꯃꯨꯜ ꯀꯣꯡꯒ꯭ꯔꯦꯁꯅ 27 ꯐꯪꯗꯨꯅ ꯆꯠꯂꯤ꯫ ꯍꯧꯖꯤꯛ ꯃꯊꯪꯗ ꯑꯃꯨꯛ ꯂꯧꯈꯠꯆꯒꯦ ꯎꯠꯇꯔ ꯄ꯭ꯔꯗꯦꯁ꯫ ꯎꯠꯇꯔ ꯄ꯭ꯔꯗꯦꯁꯇ ꯑꯦꯛꯖꯤꯠ ꯄꯣꯜꯅ ꯀꯔꯤ ꯍꯥꯏꯅ ꯃꯣꯠ ꯄꯤꯔꯤ ꯍꯥꯏꯕꯗꯨ ꯑꯃꯨꯛ ꯌꯦꯡꯁꯤ꯫ ꯃꯐꯝ ꯑꯁꯤꯗ ꯑꯄꯨꯟꯕ ꯁꯤꯠ ꯃꯁꯤꯡ 80 ꯂꯩꯗꯨꯅ ꯏꯟꯗꯤꯌꯥꯒꯤ ꯈ꯭ꯋꯥꯏꯗꯒꯤ ꯌꯥꯝꯕ MP ꯁꯤꯠ ꯃꯁꯤꯡ ꯑꯣꯏꯔꯤ꯫ ꯍꯧꯖꯤꯛ ꯍꯧꯖꯤꯛꯁꯨ ꯁꯔꯀꯥꯔ ꯄꯥꯏꯔꯤꯕ BJPꯅ ꯃꯈꯣꯏꯒꯤ ꯀꯦꯟꯗꯤꯗꯦꯠ 50 ꯀꯥꯗꯨꯅ ꯈ꯭ꯋꯥꯏꯗꯒꯤ ꯍꯦꯟꯅ MP ꯃꯁꯤꯡ ꯀꯥꯕ ꯃꯐꯝ ꯑꯁꯤꯅ ꯑꯣꯏꯒꯅꯤ ꯍꯥꯏꯕꯒꯤ ꯊꯥꯖꯕ ꯑꯦꯛꯖꯤꯠ ꯄꯣꯜ ꯑꯁꯤꯅ ꯄꯤꯔꯤ꯫ ꯂꯣꯏꯅ ꯂꯣꯏꯅꯅ ꯀꯣꯡꯒ꯭ꯔꯦꯁ ꯑꯥꯏꯅ ꯑꯔꯦꯝꯕ ꯁꯤꯠ 30ꯃꯨꯛ ꯐꯪꯗꯨꯅ ꯑꯗꯔꯁ 0 ꯆꯠꯀꯅꯤ ꯍꯥꯏꯕꯒꯤ ꯊꯥꯖꯕ ꯄꯤꯔꯤ꯫ ꯈ꯭ꯋꯥꯏꯗꯒꯤ ꯏꯅꯧ ꯅꯧꯅ ꯐꯪꯂꯤꯕ ꯑꯦꯛꯖꯤꯠ ꯄꯣꯜ ꯑꯁꯤꯒꯤ ꯔꯤꯄꯣꯔꯠꯅ ꯇꯥꯃꯤꯜ ꯅꯥꯗꯨꯗ ꯀꯔꯤ ꯍꯥꯏꯔꯤ ꯑꯃꯨꯛ ꯌꯦꯡꯃꯤꯟꯅꯁꯤ꯫ ꯃꯐꯝ ꯑꯁꯤꯗ BJPꯅ ꯑꯅꯤꯈꯛ ꯐꯪꯒꯅꯤ, INCꯅ 35 ꯐꯪꯒꯅꯤ, ꯑꯗꯔꯁ ꯑꯅꯤ ꯐꯪꯒꯅꯤ ꯍꯥꯏꯕꯒꯤ ꯊꯥꯖꯕ ꯄꯤꯔꯤ꯫ ꯃꯊꯪꯗ ꯑꯃꯨꯛ ꯂꯥꯛꯂꯤꯕ ꯁ꯭ꯇꯦꯠ ꯑꯁꯤꯅ ꯃꯙ꯭ꯌ ꯄ꯭ꯔꯗꯦꯁ꯫ ꯃꯙ꯭ꯌ ꯄ꯭ꯔꯗꯦꯁꯀꯤ ꯑꯄꯨꯟꯕ ꯁꯤꯠ 29 ꯂꯩꯕꯒꯤ ꯃꯅꯨꯡꯗ BJPꯅ 19, INCꯅ 10, ꯑꯗꯨꯒ ꯑꯗꯔꯁ 0 ꯐꯪꯒꯅꯤ ꯍꯥꯏꯕꯒꯤ ꯊꯥꯖꯕ ꯂꯩ ꯍꯥꯏꯅ ꯑꯦꯛꯖꯤꯠ ꯄꯣꯜ ꯑꯁꯤꯅ ꯄꯤꯔꯤ꯫ ꯃꯙ꯭ꯌ ꯄ꯭ꯔꯗꯦꯁꯀꯤ ꯃꯊꯪꯗ ꯂꯥꯛꯂꯤꯕꯁꯤꯅ ꯀꯔꯅꯥꯇꯀꯥ꯫ ꯀꯔꯅꯥꯇꯀꯥꯒꯤ ꯑꯄꯨꯟꯕ ꯁꯤꯠ ꯃꯁꯤꯡ 28 ꯂꯩꯕꯒꯤ ꯃꯅꯨꯡꯗ BJPꯅ 14, INCꯅ 14 ꯐꯪꯗꯨꯅ ꯇꯪꯈꯥꯏ ꯇꯪꯈꯥꯏ ꯌꯦꯟꯅꯗꯨꯅ ꯆꯠꯄꯒꯤ ꯃꯑꯣꯡ ꯑꯩꯈꯣꯏꯅ ꯎꯕ ꯐꯪꯉꯤ꯫ ꯑꯦꯛꯖꯤꯠ ꯄꯣꯜ ꯑꯁꯤꯒꯤ ꯁꯤꯠ 300 ꯁꯨꯔꯛꯄꯒ ꯂꯣꯏꯅꯅ BJPꯅ 126, ꯀꯣꯡꯒ꯭ꯔꯦꯁ ꯑꯥꯏꯅ 151, ꯑꯗꯔꯁꯅ 29 ꯐꯪꯗꯨꯅ ꯆꯠꯂꯤ꯫ ꯍꯧꯖꯤꯛ ꯃꯊꯪꯗ ꯑꯃꯨꯛ ꯂꯥꯛꯂꯤꯕꯁꯤꯅ ꯒꯨꯖꯔꯥꯠꯅꯤ꯫ ꯒꯨꯖꯔꯥꯠꯇ ꯑꯄꯨꯟꯕ ꯁꯤꯠ 26 ꯂꯩ꯫ ꯑꯄꯨꯟꯕ ꯁꯤꯠ 26ꯀꯤ ꯃꯅꯨꯡꯗ ꯒꯨꯖꯔꯥꯠꯇ BJPꯅ 21 ꯐꯪꯗꯨꯅ ꯂꯤꯗ ꯇꯧꯈꯤꯕꯒ ꯂꯣꯏꯅꯅ INCꯅ ꯁꯨꯞꯅꯒꯤ ꯁꯤꯠ ꯃꯉꯥꯈꯛ ꯐꯪꯗꯨꯅ ꯃꯐꯝꯁꯤꯗ ꯆꯠꯀꯅꯤ ꯍꯥꯏꯕꯒꯤ ꯊꯥꯖꯕ ꯑꯦꯛꯖꯤꯠ ꯄꯣꯜ ꯑꯁꯤꯅ ꯄꯤꯔꯤ꯫ ꯍꯧꯖꯤꯛ ꯃꯊꯪꯗ ꯂꯥꯛꯂꯤꯕꯁꯤꯅ ꯔꯥꯖꯁꯊꯥꯟ꯫ ꯔꯥꯖꯁꯊꯥꯟꯒꯤ ꯑꯄꯨꯟꯕ ꯁꯤꯠ ꯃꯁꯤꯡ 25ꯅꯤ꯫ 25 ꯑꯁꯤꯗ ꯐꯪꯅꯔꯤꯕ BJP ꯑꯃꯁꯨꯡ INCꯒꯤ ꯃꯥꯒꯤ ꯃꯥꯒꯤ ꯐꯪꯅꯔꯤꯕ ꯃꯁꯤꯡ ꯇꯤꯟꯁꯤꯜꯂꯒ ꯆꯞ ꯃꯥꯟꯅꯕ ꯁꯤꯠ ꯃꯁꯤꯡ ꯐꯪꯕ ꯎꯒꯗꯧꯔꯤ꯫ BJP 17, INC 8, ꯑꯗꯔꯁ 0 ꯇꯤꯟꯁꯤꯜꯂꯒ 164, 164 ꯆꯞ ꯃꯥꯟꯅꯅ ꯐꯪꯕ ꯑꯩꯈꯣꯏꯅ ꯃꯐꯝ ꯑꯁꯤꯗ ꯎꯕ ꯐꯪꯂꯤ꯫ ꯍꯧꯖꯤꯛ ꯃꯊꯪꯗ ꯂꯥꯛꯂꯤꯕ ꯁ꯭ꯇꯦꯠ ꯑꯁꯤꯅ ꯑꯟꯙ꯭ꯔ ꯄ꯭ꯔꯗꯦꯁ꯫ ꯑꯟꯙ꯭ꯔ ꯄ꯭ꯔꯗꯦꯁꯀꯤ ꯑꯄꯨꯟꯕ ꯁꯤꯠ 25ꯅꯤ꯫ 25ꯁꯤꯒꯤ ꯃꯅꯨꯡꯗ BJPꯅ ꯅꯤꯄꯥꯟ, INCꯅ ꯃꯉꯥ, ꯑꯗꯔꯁꯅ ꯈ꯭ꯋꯥꯏꯗꯒꯤ ꯍꯦꯟꯅ ꯌꯥꯝꯅ 12 ꯐꯪꯕ ꯑꯩꯈꯣꯏꯅ ꯃꯐꯝ ꯑꯁꯤꯗ ꯎꯕ ꯐꯪꯉꯤ꯫ ꯃꯊꯪꯗ ꯑꯃꯨꯛ ꯂꯥꯛꯂꯤꯕ ꯁ꯭ꯇꯦꯠ ꯑꯁꯤꯅ ꯎꯔꯤꯁꯥꯅꯤ꯫ ꯎꯔꯤꯁꯥꯒꯤ ꯑꯄꯨꯟꯕ ꯁꯤꯠ ꯃꯁꯤꯡ 21, BJP ꯑꯃꯁꯨꯡ ꯀꯣꯡꯒ꯭ꯔꯦꯁ ꯍꯥꯏꯅ ꯃꯉꯥ ꯃꯉꯥ ꯐꯪꯗꯨꯅ ꯑꯗꯔꯁꯅ 11 ꯐꯪꯗꯨꯅ ꯃꯐꯝ ꯑꯁꯤꯗ ꯆꯠꯂꯤ꯫ ꯍꯧꯖꯤꯛ ꯑꯃꯨꯛ ꯃꯊꯪꯗ ꯂꯥꯛꯂꯤꯕ ꯁ꯭ꯇꯦꯠ ꯑꯁꯤꯅ ꯀꯦꯔꯂꯥ꯫ ꯀꯦꯔꯂꯥꯒꯤ ꯑꯄꯨꯟꯕ ꯂꯩꯔꯤꯕ ꯁꯤꯠ ꯃꯁꯤꯡ 20ꯅꯤ꯫ MP seat ꯃꯁꯤꯡ 20ꯃꯛ INCꯅ ꯐꯪꯗꯨꯅ BJP 0, INC 20, others 0 ꯑꯣꯏꯔꯤ꯫ ꯀꯦꯔꯂꯥ ꯍꯥꯏꯔꯤꯕ ꯁ꯭ꯇꯦꯠ ꯑꯁꯤꯗꯗꯤ ꯀꯣꯡꯒ꯭ꯔꯦꯁ ꯍꯥꯏꯅ ꯃꯄꯥꯡꯒꯜ ꯌꯥꯝ ꯀꯟꯅ ꯃꯐꯝ ꯑꯁꯤꯗ ꯆꯠꯂꯤ꯫ ꯍꯧꯖꯤꯛ ꯑꯃꯨꯛ ꯃꯊꯪꯗ ꯂꯥꯛꯂꯤꯕ ꯁ꯭ꯇꯦꯠ ꯑꯁꯤꯅ ꯇꯦꯂꯪꯒꯅꯥ꯫ ꯇꯦꯂꯪꯒꯅꯥꯒꯤ ꯁꯤꯠ 17ꯅꯤ꯫ 17 ꯑꯁꯤꯒꯤ ꯃꯅꯨꯡꯗ BJPꯅ ꯑꯅꯤ, ꯀꯣꯡꯒ꯭ꯔꯦꯁ ꯍꯥꯏ 13, ꯑꯗꯔꯁ ꯑꯅꯤ ꯐꯪꯕ ꯑꯩꯈꯣꯏꯅ ꯎꯔꯤ꯫ ꯇꯦꯂꯪꯒꯅꯥ ꯁ꯭ꯇꯦꯠꯀꯤ ꯍꯦꯛ ꯃꯊꯪꯗ ꯂꯥꯛꯂꯤꯕꯁꯤ ꯑꯁꯥꯝ ꯁ꯭ꯇꯦꯠꯅꯤ꯫ ꯑꯁꯥꯝ ꯁ꯭ꯇꯦꯠꯀꯤ ꯃꯅꯨꯡꯗ ꯁꯤꯠ 14 ꯂꯩ꯫ ꯁ꯭ꯇꯦꯠ ꯑꯁꯤꯗ BJPꯅ ꯃꯥꯄꯟ, INCꯅ ꯃꯉꯥ, ꯑꯗꯨꯒ ꯑꯗꯔꯁꯅ 0 ꯑꯣꯏꯕ ꯌꯥꯏ ꯍꯥꯏꯅ ꯄꯥꯅꯔꯤ꯫ ꯍꯧꯖꯤꯛ ꯑꯁꯥꯝꯒꯤ ꯍꯦꯛ ꯃꯊꯪꯗ ꯂꯥꯛꯂꯤꯕ ꯁ꯭ꯇꯦꯠ ꯑꯁꯤꯅ ꯖꯔꯈꯟ꯫ ꯑꯄꯨꯟꯕ ꯁꯤꯠ ꯃꯁꯤꯡ 14ꯅꯤ꯫ 14ꯁꯤꯒꯤ ꯃꯅꯨꯡꯗ BJPꯅ ꯃꯔꯤ ꯐꯪꯕ ꯌꯥꯏ, ꯑꯗꯨꯒ INCꯅ 10 ꯐꯪꯕ ꯌꯥꯏ, ꯑꯗꯨꯒ ꯑꯗꯔꯁ 0 ꯑꯣꯏꯕ ꯌꯥꯏ ꯍꯥꯏꯅ ꯊꯥꯖꯕ ꯄꯤꯔꯤ꯫ ꯏꯅꯧ ꯅꯧꯅ ꯐꯪꯕ ꯔꯤꯄꯣꯔꯠ ꯑꯁꯤꯒꯤ ꯃꯇꯨꯡ ꯏꯟꯅꯗꯤ ꯖꯔꯈꯟꯗ ꯀꯣꯡꯒ꯭ꯔꯦꯁ ꯍꯥꯏꯒꯤ ꯄꯔꯐꯣꯔꯃꯦꯟꯁ ꯌꯥꯝꯅ ꯐꯖꯅ ꯎꯔꯤ꯫ ꯍꯧꯖꯤꯛ ꯃꯊꯪꯗ ꯂꯥꯛꯂꯤꯕ ꯁ꯭ꯇꯦꯠ ꯑꯁꯤꯅ ꯄꯟꯖꯥꯕꯅꯤ꯫ ꯄꯟꯖꯥꯕꯀꯤ ꯁ꯭ꯇꯦꯠ ꯑꯁꯤꯒꯤ ꯃꯅꯨꯡꯗ ꯁꯤꯠ 13 ꯂꯩ꯫ 13ꯁꯤꯒꯤ ꯃꯅꯨꯡꯗ BJP 0, Congress ꯍꯥꯏ ꯅꯤꯄꯥꯜ, ꯑꯥꯝ ꯑꯥꯗꯃꯤ ꯄꯥꯔꯇꯤꯅꯆꯤꯡꯕ ꯃꯉꯥ ꯐꯪꯂꯕ ꯌꯥꯏ ꯍꯥꯏꯕꯒꯤ ꯊꯥꯖꯕ ꯄꯤꯔꯤ꯫ ꯃꯊꯪꯒꯤ ꯁ꯭ꯇꯦꯠ ꯁꯠꯇꯤꯁꯒꯔ꯫ ꯁꯠꯇꯤꯁꯒꯔꯒꯤ ꯑꯄꯨꯟꯕ ꯁꯤꯠ 11ꯅꯤ꯫ 11ꯒꯤ ꯃꯅꯨꯡꯗ BJP ꯃꯔꯤ, INC ꯇꯔꯦꯠ, ꯑꯗꯔꯁ 0 ꯑꯣꯏꯒꯅꯤ ꯍꯥꯏꯕꯒꯤ ꯊꯥꯖꯕ ꯑꯦꯛꯖꯤꯠ ꯄꯣꯜ ꯑꯁꯤꯅ ꯄꯤꯔꯤ꯫ ꯃꯊꯪꯗ ꯑꯃꯨꯛ ꯂꯥꯛꯂꯤꯕ ꯁ꯭ꯇꯦꯠ ꯑꯁꯤꯅ ꯍꯔꯤꯌꯥꯅꯥꯅꯤ꯫ ꯍꯔꯤꯌꯥꯅꯥꯗ ꯑꯄꯨꯟꯕ ꯁꯤꯠ ꯃꯁꯤꯡ 10 ꯂꯩ꯫ 10ꯁꯤꯒꯤ ꯃꯅꯨꯡꯗ BJP ꯑꯅꯤ, INC ꯇꯔꯨꯛ, ꯑꯗꯨꯒ ꯑꯗꯔꯁꯅ ꯑꯅꯤ ꯐꯪꯗꯨꯅ ꯆꯠꯂꯤ꯫ ꯏꯟꯗꯤꯌꯥꯒꯤ ꯁꯤꯠ ꯃꯆꯥ ꯃꯆꯥ ꯂꯩꯕ ꯃꯐꯝ ꯑꯌꯥꯝꯕꯗ ꯀꯣꯡꯒ꯭ꯔꯦꯁ ꯍꯥꯏꯅ ꯂꯤꯗ ꯇꯧꯕꯒꯤ ꯁꯛꯇꯝ ꯎꯔꯤ꯫ ꯃꯊꯪꯗ ꯑꯃꯨꯛ ꯂꯥꯛꯂꯤꯕ ꯁ꯭ꯇꯦꯠ ꯑꯁꯤꯁꯨ ꯑꯄꯤꯛꯄ ꯎꯠꯇꯔꯥꯈꯟ, ꯁꯨꯞꯅꯒꯤ ꯁꯤꯠ ꯃꯉꯥꯈꯛ ꯂꯩꯕ ꯁ꯭ꯇꯦꯠꯅꯤ꯫ ꯁ꯭ꯇꯦꯠ ꯑꯁꯤꯗ BJPꯅ ꯑꯅꯤ ꯐꯪꯉꯤ, INCꯅ ꯑꯍꯨꯝ ꯐꯪꯉꯤ, ꯑꯗꯔꯁ 0 ꯐꯪꯗꯨꯅ ꯆꯠꯀꯅꯤ ꯍꯥꯏꯕꯒꯤ ꯑꯦꯛꯖꯤꯠ ꯄꯣꯜ ꯑꯁꯤꯅ ꯊꯥꯖꯕ ꯄꯤꯔꯤ꯫ ꯍꯧꯖꯤꯛ ꯑꯃꯨꯛ ꯃꯊꯪꯗ ꯂꯥꯛꯂꯤꯕ ꯁ꯭ꯇꯦꯠ ꯑꯁꯤꯅ ꯍꯤꯃꯥꯆꯜ ꯄ꯭ꯔꯗꯦꯁꯅꯤ꯫ ꯍꯤꯃꯥꯆꯜ ꯄ꯭ꯔꯗꯦꯁꯀꯤ ꯑꯄꯨꯟꯕ ꯁꯤꯠ ꯃꯁꯤꯡ ꯃꯔꯤꯅꯤ꯫ ꯃꯔꯤꯁꯤꯒꯤ ꯃꯅꯨꯡꯗ BJPꯅ ꯑꯅꯤ, ꯀꯣꯡꯒ꯭ꯔꯦꯁ ꯍꯥꯏꯅ ꯑꯅꯤ, ꯑꯗꯔꯁꯅ 0 ꯐꯪꯗꯨꯅ ꯆꯠꯄ ꯑꯩꯈꯣꯏꯅ ꯎꯔꯤ꯫ ꯍꯧꯖꯤꯛ ꯐꯥꯎꯕꯗ ꯐꯪꯂꯤꯕ ꯑꯄꯨꯟꯕ ꯁꯤꯠ ꯃꯁꯤꯡ BJPꯅ 202, ꯀꯣꯡꯒ꯭ꯔꯦꯁ ꯍꯥꯏꯅ 248, ꯑꯗꯨꯒ ꯑꯗꯔꯁꯅ 61 ꯐꯪꯗꯨꯅ ꯆꯠꯂꯤ꯫ ꯍꯧꯖꯤꯛ ꯃꯊꯪꯗ ꯑꯃꯨꯛ ꯂꯥꯛꯂꯤꯕ ꯁ꯭ꯇꯦꯠꯁꯤꯅ ꯒꯣꯋꯥ꯫ ꯒꯣꯋꯥꯒꯤ ꯑꯄꯨꯟꯕ ꯁꯤꯠ ꯑꯅꯤꯅꯤ꯫ ꯑꯅꯤ ꯑꯁꯤꯃꯛ BJP ꯑꯃꯁꯨꯡ ꯀꯣꯡꯒ꯭ꯔꯦꯁ ꯍꯥꯏ ꯑꯃꯃꯝ ꯐꯪꯗꯨꯅ ꯆꯠꯂꯤ꯫ ꯑꯄꯤꯛꯄ ꯔꯥꯖ꯭ꯌꯁꯤꯡꯒꯤ ꯃꯅꯨꯡꯗ ꯆꯜꯂꯤꯕ ꯃꯦꯘꯥꯂꯌ, ꯃꯦꯘꯥꯂꯌꯒꯤ ꯁꯤꯠ ꯑꯅꯤ ꯑꯅꯤ, ꯁꯤꯠ ꯑꯅꯤꯁꯤꯒꯤ ꯃꯅꯨꯡꯗ ꯀꯣꯡꯒ꯭ꯔꯦꯁ ꯁꯥꯏ ꯑꯃ, BJP ꯑꯃ, ꯑꯗꯔꯁ 0 ꯐꯪꯗꯨꯅ ꯑꯃꯃꯝ ꯐꯪꯅꯗꯨꯅ ꯆꯠꯂꯤ꯫ ꯍꯧꯖꯤꯛ ꯃꯊꯪꯗ ꯂꯥꯛꯂꯤꯕ ꯁ꯭ꯇꯦꯠ ꯑꯁꯤꯅ ꯑꯔꯨꯅꯥꯆꯜ ꯄ꯭ꯔꯗꯦꯁ꯫ ꯑꯔꯨꯅꯥꯆꯜ ꯄ꯭ꯔꯗꯦꯁꯀꯤ ꯁꯤꯠ ꯑꯅꯤ ꯂꯩ꯫ ꯁꯤꯠ ꯑꯅꯤꯁꯤꯒꯤ ꯃꯅꯨꯡꯗ BJPꯅ ꯑꯃ, INCꯅ ꯑꯃꯃꯝ ꯐꯪꯅꯗꯨꯅ ꯆꯠꯂꯤꯕꯁꯤ ꯑꯩꯈꯣꯏ ꯑꯦꯛꯖꯤꯠ ꯄꯣꯜ ꯑꯁꯤꯗꯒꯤ ꯎꯕ ꯐꯪꯂꯤ꯫ ꯑꯔꯨꯅꯥꯆꯜ ꯄ꯭ꯔꯗꯦꯁꯀꯤ ꯃꯊꯪꯗ ꯂꯥꯛꯂꯤꯕ ꯁ꯭ꯇꯦꯠ ꯑꯁꯤꯅ ꯑꯩꯈꯣꯏꯒꯤ ꯄꯣꯛꯅꯐꯝ ꯑꯣꯏꯔꯤꯕ ꯃꯅꯤꯄꯨꯔ꯫ ꯃꯅꯤꯄꯨꯔꯒꯤ ꯑꯃꯨꯛ ꯏꯅꯧ ꯅꯧꯕ ꯑꯦꯛꯖꯤꯠ ꯄꯣꯜ ꯑꯁꯤꯅ ꯀꯔꯤ ꯍꯥꯏꯔꯤ ꯍꯥꯏꯕꯗꯨ ꯑꯩꯈꯣꯏ ꯃꯌꯥꯝ ꯑꯃꯨꯛ ꯄꯨꯟꯅ ꯌꯦꯡꯃꯤꯟꯅꯁꯤ꯫ ꯃꯅꯤꯄꯨꯔꯒꯤ ꯂꯩꯔꯤꯕ ꯑꯄꯨꯟꯕ ꯁꯤꯠ ꯃꯁꯤꯡ ꯑꯅꯤꯅꯤ꯫ ꯑꯅꯤꯁꯤꯒꯤ ꯃꯅꯨꯡꯗ BJPꯅ 0, INCꯅ ꯑꯅꯤ, ꯑꯗꯔꯁ 0 ꯐꯪꯗꯨꯅ ꯌꯥꯝꯅ ꯐꯖꯕ ꯄꯔꯐꯣꯔꯃꯦꯟꯁ ꯀꯣꯡꯒ꯭ꯔꯦꯁ ꯑꯥꯏꯅ ꯃꯐꯝ ꯑꯁꯤꯗ ꯇꯧꯕ ꯎꯔꯤ꯫ ꯍꯧꯖꯤꯛ ꯃꯊꯪꯗ ꯂꯥꯛꯂꯤꯕ ꯑꯁꯤꯅ ꯇ꯭ꯔꯤꯄꯨꯔꯥꯒꯤ ꯁꯤꯠ ꯑꯅꯤ ꯂꯩꯕ ꯔꯥꯖ꯭ꯌꯅꯤ꯫ ꯔꯥꯖ꯭ꯌ ꯑꯁꯤꯒꯤ ꯃꯅꯨꯡꯗ BJPꯅ ꯑꯅꯤ, ꯑꯗꯨꯒ INC 0, ꯑꯗꯔꯁ 0 ꯐꯪꯗꯨꯅ ꯆꯠꯂꯤ꯫ ꯇ꯭ꯔꯤꯄꯨꯔꯥꯒꯤ ꯍꯦꯛ ꯃꯊꯪꯗ ꯑꯃꯨꯛ ꯂꯥꯛꯂꯤꯕ ꯁ꯭ꯇꯦꯠ ꯑꯁꯤꯅ ꯃꯤꯖꯣꯔꯥꯝꯅꯤ꯫ ꯃꯤꯖꯣꯔꯥꯝꯒꯤ ꯁꯤꯠ ꯑꯃꯈꯛ ꯂꯩꯕ ꯁꯤꯠꯅꯤ꯫ ꯑꯃꯈꯛ ꯑꯁꯤ BJP ꯑꯃꯁꯨꯡ INC ꯑꯅꯤꯃꯛꯅ ꯑꯃꯠꯇ ꯐꯪꯕ ꯉꯝꯗꯅ ꯑꯗꯔꯁꯇ ꯆꯠꯂꯤ꯫ ꯍꯧꯖꯤꯛ ꯑꯃꯨꯛ ꯃꯤꯖꯣꯔꯥꯝꯒꯤ ꯍꯦꯛ ꯃꯊꯪꯗ ꯂꯥꯛꯂꯤꯕ ꯁ꯭ꯇꯦꯠ ꯑꯁꯤ ꯁꯤꯛꯀꯤꯝꯅꯤ꯫ ꯁꯤꯛꯀꯤꯝꯒꯤ ꯑꯄꯨꯟꯕ ꯁꯤꯠ ꯃꯁꯤꯡ ꯑꯃꯈꯛꯇ ꯑꯣꯏꯔꯕꯁꯨ ꯃꯈꯣꯏ BJP ꯑꯃꯁꯨꯡ INC ꯑꯅꯤꯃꯛꯅ ꯑꯃꯠꯇ ꯐꯪꯕ ꯉꯝꯗꯅ 0-0 ꯆꯠꯇꯨꯅ ꯑꯗꯔꯁꯅ ꯑꯃ ꯐꯪꯗꯨꯅ ꯆꯠꯂꯤ꯫ ꯂꯥꯛꯂꯤꯕ ꯑꯦꯛꯖꯤꯠ ꯄꯣꯜ ꯑꯁꯤꯒꯤ ꯔꯤꯄꯣꯔꯠ ꯑꯁꯤ ꯂꯣꯏꯁꯤꯜꯂꯛꯀꯗꯧꯔꯦ꯫ ꯃꯊꯪꯗ ꯂꯥꯛꯂꯤꯕ ꯁ꯭ꯇꯦꯠ ꯅꯥꯒꯥꯂꯦꯟ꯫ ꯅꯥꯒꯥꯂꯦꯟꯒꯤ ꯍꯧꯖꯤꯛ ꯍꯧꯖꯤꯛ ꯂꯩꯔꯤꯕ ꯁꯤꯠ ꯃꯁꯤꯡ ꯑꯁꯤ ꯁꯨꯞꯅꯒꯤ ꯑꯃꯈꯛꯇꯅꯤ꯫ ꯍꯥꯏꯔꯤꯕ ꯁꯤꯠ ꯃꯁꯤꯡ ꯑꯃ ꯑꯁꯤ BJPꯅ ꯐꯪꯈꯤꯕꯒ ꯂꯣꯏꯅꯅ INCꯅ 0, ꯑꯗꯔꯁ 0 ꯆꯠꯀꯅꯤ ꯍꯥꯏꯕꯒꯤ ꯑꯦꯛꯖꯤꯠ ꯄꯣꯜ ꯑꯁꯤꯅ ꯊꯥꯖꯕ ꯄꯤꯔꯛꯂꯤ꯫ ꯍꯧꯖꯤꯛ ꯃꯈꯥ ꯇꯥꯔꯛꯄꯗ ꯂꯧꯈꯠꯆꯔꯤꯕ ꯁ꯭ꯇꯦꯠ ꯑꯁꯤ ꯏꯟꯗꯤꯌꯥꯒꯤ ꯔꯥꯖꯙꯥꯅꯤ ꯑꯣꯏꯔꯤꯕ ꯗꯤꯜꯂꯤꯅꯤ꯫ ꯗꯤꯜꯂꯤꯒꯤ ꯑꯄꯨꯟꯕ ꯁꯤꯠ ꯃꯁꯤꯡ ꯇꯔꯦꯠ, ꯇꯔꯦꯠ ꯑꯁꯤꯒꯤ ꯃꯅꯨꯡꯗ ꯀꯣꯡꯒ꯭ꯔꯦꯁ ꯑꯥꯏꯅ ꯃꯉꯥ ꯑꯃꯁꯨꯡ BJPꯅ ꯑꯅꯤ ꯐꯪꯕ ꯎꯔꯤ꯫ ꯃꯊꯪꯗ ꯂꯥꯛꯂꯤꯕ ꯁ꯭ꯇꯦꯠ ꯑꯁꯤꯅ ꯖꯝꯃꯨ ꯀꯥꯁꯃꯤꯔ꯫ ꯖꯝꯃꯨ ꯀꯥꯁꯃꯤꯔꯒꯤ ꯑꯄꯨꯟꯕ ꯁꯤꯠ ꯃꯁꯤꯡ ꯃꯉꯥꯅꯤ꯫ ꯁꯤꯠ ꯃꯉꯥ ꯑꯁꯤꯒꯤ ꯃꯅꯨꯡꯗ BJPꯅ ꯑꯅꯤ ꯐꯪꯉꯤ, ꯑꯗꯨꯒ INCꯅ ꯑꯍꯨꯝ ꯐꯪꯉꯤ, ꯑꯗꯔꯁ 0ꯅꯤ ꯍꯥꯏꯅ ꯑꯦꯛꯖꯤꯠ ꯄꯣꯜ ꯑꯁꯤꯅ ꯊꯥꯖꯕ ꯄꯤ꯫ ꯃꯊꯪꯗ ꯂꯥꯛꯂꯤꯕ ꯁ꯭ꯇꯦꯠ ꯑꯁꯤꯅ ꯗꯃꯟ ꯑꯦꯟ ꯗꯤꯞꯅꯤ꯫ ꯗꯃꯟ ꯑꯦꯟ ꯗꯤꯞ ꯍꯥꯏꯔꯤꯕ ꯁ꯭ꯇꯦꯠ ꯑꯁꯤꯗ ꯁꯤꯠ ꯃꯁꯤꯡ ꯑꯃ ꯂꯩ꯫ ꯍꯥꯏꯔꯤꯕ ꯁꯤꯠ ꯃꯁꯤꯡ ꯑꯁꯤ BJPꯅ ꯑꯃ ꯐꯪꯒꯅꯤ, ꯑꯗꯨꯒ INCꯅ 0, ꯑꯗꯔꯁ 0 ꯐꯪꯗꯨꯅ ꯆꯠꯀꯅꯤ ꯍꯥꯏꯕꯒꯤ ꯑꯦꯛꯖꯤꯠ ꯄꯣꯜ ꯑꯁꯤꯅ ꯊꯥꯖꯕ ꯄꯤꯔꯤ꯫ ꯃꯊꯪꯗ ꯂꯥꯛꯂꯤꯕ ꯁ꯭ꯇꯦꯠ ꯑꯁꯤꯅ ꯗꯥꯗꯔ ꯑꯦꯟ ꯅꯒꯔꯅꯤ꯫ ꯍꯥꯏꯔꯤꯕ ꯃꯐꯝ ꯑꯁꯤꯗ ꯑꯄꯨꯟꯕ ꯁꯤꯠ ꯃꯁꯤꯡ ꯑꯃ ꯂꯩ꯫ ꯍꯥꯏꯔꯤꯕ ꯁꯤꯠ ꯃꯁꯤꯡ ꯑꯁꯤ BJPꯅ ꯐꯪꯕꯒ ꯂꯣꯏꯅꯅ INCꯅ 0, ꯑꯗꯔꯁ 0 ꯐꯪꯗꯨꯅ ꯆꯠꯀꯅꯤ ꯍꯥꯏꯕꯒꯤ ꯊꯥꯖꯕ ꯄꯤꯔꯤ꯫ ꯃꯊꯪꯗ ꯍꯧꯖꯤꯛ ꯑꯃꯨꯛ ꯂꯥꯛꯂꯤꯕ ꯁ꯭ꯇꯦꯠ ꯑꯁꯤꯅ ꯆꯥꯟꯗꯤꯒꯔꯅꯤ꯫ ꯆꯥꯟꯗꯤꯒꯔꯗ ꯑꯄꯨꯟꯕ ꯁꯤꯠ ꯁꯨꯞꯅꯒꯤ ꯑꯃꯈꯛꯇꯅꯤ꯫ ꯍꯥꯏꯔꯤꯕ ꯁꯤꯠ ꯑꯃ ꯑꯁꯤ BJPꯅ ꯐꯪꯕꯒ ꯂꯣꯏꯅꯅ INCꯅ 0 ꯑꯃꯁꯨꯡ ꯑꯗꯔ 0 ꯐꯪꯂꯕ ꯌꯥꯏ ꯍꯥꯏꯕꯒꯤ ꯊꯥꯖꯕ ꯑꯦꯛꯖꯤꯠ ꯄꯣꯜ ꯑꯁꯤꯅ ꯃꯌꯦꯛ ꯁꯦꯡꯅ ꯇꯥꯛꯂꯤ꯫ ꯆꯥꯟꯗꯤꯒꯔꯒꯤ ꯍꯦꯛ ꯃꯊꯪꯗ ꯂꯥꯛꯂꯤꯕ ꯁ꯭ꯇꯦꯠ ꯑꯁꯤꯅ ꯂꯛꯁꯗ꯭ꯋꯤꯞ꯫ ꯂꯛꯁꯗ꯭ꯋꯤꯞ ꯑꯁꯤꯒꯤ ꯑꯄꯨꯟꯕ ꯁꯤꯠ ꯃꯁꯤꯡ ꯑꯃꯅꯤ꯫ ꯍꯥꯏꯔꯤꯕ ꯁꯤꯠ ꯃꯁꯤꯡ ꯑꯃ ꯑꯁꯤ BJPꯅ 0, INC 1, ꯑꯗꯨꯒ ꯑꯗꯔ 0 ꯐꯪꯗꯨꯅ ꯆꯠꯀꯅꯤ ꯍꯥꯏꯕꯒꯤ ꯗꯇꯥꯗꯨ ꯑꯩꯈꯣꯏꯅ ꯑꯦꯛꯖꯤꯠ ꯄꯣꯜ ꯑꯁꯤꯗꯒꯤ ꯎꯕ ꯐꯪꯉꯤ꯫ ꯂꯣꯏꯅ ꯂꯣꯏꯅꯅ ꯍꯧꯖꯤꯛ ꯑꯃꯨꯛ ꯂꯥꯛꯂꯤꯕ ꯑꯁꯤꯅ ꯂꯗꯥꯛ꯫ ꯂꯗꯥꯛꯀꯤ ꯑꯄꯨꯟꯕ ꯁꯤꯠ ꯑꯃꯅꯤ꯫ ꯍꯥꯏꯔꯤꯕ ꯁꯤꯠ ꯑꯃ ꯑꯁꯤꯗ BJPꯅ ꯐꯪꯕꯒ ꯂꯣꯏꯅꯅ INC 0, ꯑꯗꯔꯁꯅ 0 ꯑꯣꯏꯅ ꯆꯠꯄ ꯑꯩꯈꯣꯏꯅ ꯎꯕ ꯐꯪꯉꯤ꯫ ꯃꯊꯪꯗ ꯊꯪꯅꯅ ꯂꯩꯔꯤꯕꯁꯤꯅ ꯄꯣꯟꯗꯤꯆꯦꯔꯤ꯫ ꯄꯣꯟꯗꯤꯆꯦꯔꯤꯒꯤ ꯑꯄꯨꯟꯕ ꯁꯤꯠ ꯃꯁꯤꯡ ꯑꯃꯅꯤ꯫ ꯍꯥꯏꯔꯤꯕ ꯁꯤꯠ ꯃꯁꯤꯡ ꯑꯁꯤꯁꯨ BJPꯅ ꯐꯪꯕꯒ ꯂꯣꯏꯅꯅ INC 0, other 0 ꯑꯣꯏꯒꯅꯤ ꯍꯥꯏꯕꯒꯤ ꯊꯥꯖꯕ ꯄꯤꯔꯤ꯫ ꯑꯦꯛꯖꯤꯠ ꯄꯣꯜ ꯑꯁꯤꯒꯤ ꯏꯔꯣꯏ ꯂꯣꯏꯕ ꯑꯣꯏꯅ ꯃꯌꯥꯝꯒꯤ ꯃꯐꯝꯗ ꯍꯧꯖꯤꯛ ꯄꯨꯗꯨꯅ ꯂꯥꯛꯆꯔꯤꯕ ꯑꯟꯗꯃꯥꯟ ꯑꯦꯟ ꯅꯤꯀꯣꯕꯔ꯫ ꯑꯟꯗꯃꯥꯟ ꯑꯦꯟ ꯅꯤꯀꯣꯕꯔꯒꯤ ꯁꯤꯠ ꯑꯁꯤ ꯁꯨꯞꯅꯒꯤ ꯑꯃꯈꯛꯇꯅꯤ꯫ ꯍꯥꯏꯔꯤꯕ ꯁꯤꯠ ꯑꯃꯈꯛꯇ ꯂꯩꯕ ꯑꯁꯤ BJP 0, INCꯅ 1, ꯑꯗꯨꯒ ꯑꯗꯔꯁꯅ 0 ꯐꯪꯈꯤꯕꯒ ꯂꯣꯏꯅꯅ ꯑꯄꯨꯟꯕ ꯁꯤꯠ ꯃꯁꯤꯡ 543ꯒꯤ ꯃꯅꯨꯡꯗ BJPꯒꯤ 216, ꯀꯣꯡꯒ꯭ꯔꯦꯁ ꯑꯥꯏꯒꯤ 260, ꯑꯗꯔꯁ 63 ꯐꯪꯗꯨꯅ ꯆꯠꯂꯕ ꯌꯥꯏ ꯍꯥꯏꯅ ꯑꯦꯛꯖꯤꯠ ꯄꯣꯜ ꯑꯁꯤꯅ ꯊꯥꯖꯕ ꯄꯤꯔꯤ꯫